ꯃꯁꯤꯒꯤ ꯋꯥꯔꯤ ꯑꯁꯤꯒꯤ ꯃꯃꯤꯡꯅ ꯏꯄꯨꯒꯤ ꯑꯇꯦꯛꯄ ꯆꯩꯁꯨ ꯋꯥꯔꯤ ꯑꯁꯤꯕꯨ ꯏꯕꯤꯔꯛꯄ ꯑꯊꯧꯕ ꯃꯩꯇꯩ ꯊꯥꯏꯅ ꯃꯃꯥꯡꯉꯩ ꯈꯨꯡꯒꯪ ꯑꯃꯗ ꯀꯨꯂꯕꯤꯗꯨ ꯀꯧꯕ ꯆꯍꯤ 67ꯃꯨꯛ ꯁꯨꯔꯕ ꯑꯍꯜ ꯑꯃ ꯂꯩꯔꯝꯃꯤ ꯂꯩꯀꯥꯏ ꯈꯨꯜ ꯑꯗꯨꯗ ꯑꯍꯜ ꯑꯗꯨꯕꯨ ꯏꯄꯨ ꯀꯨꯂꯥ ꯍꯥꯏꯅ ꯈꯪꯅꯔꯝꯃꯤ ꯏꯄꯨ ꯀꯨꯂꯥ ꯃꯁꯥ ꯌꯥꯝꯅ ꯅꯥꯜꯂꯤ ꯃꯁꯥꯗꯣ ꯌꯥꯝꯅꯁꯨ ꯀꯜꯂꯤ ꯆꯥꯕ ꯊꯛꯄ ꯌꯥꯝꯅ ꯐꯖꯩ ꯂꯩꯀꯥꯏ ꯈꯨꯜꯅ ꯃꯥꯕꯨ ꯀꯤ ꯍꯪꯒꯣꯏꯅ ꯆꯠꯅꯩ ꯃꯌꯥꯝꯅꯁꯨ ꯌꯥꯝꯅ ꯏꯀꯥꯏ ꯈꯨꯝꯅꯕ ꯑꯍꯜꯅꯤ ꯏꯄꯨ ꯀꯨꯂꯥꯒꯤ ꯆꯩꯁꯨ ꯑꯃ ꯂꯩ ꯃꯥꯒꯤ ꯆꯩꯁꯨ ꯑꯗꯨ ꯂꯤꯅ ꯁꯦꯝꯕꯅꯤ ꯌꯦꯡꯕꯗ ꯂꯪꯇ꯭ꯔꯤꯛ ꯂꯪꯏ ꯄꯥꯏꯐꯝ ꯃꯈꯣꯛ ꯑꯗꯨꯁꯨ ꯍꯥꯏꯐꯦꯠꯀ ꯀꯣꯜꯂꯞ ꯇꯧꯔꯒ ꯌꯥꯝꯅ ꯐꯖꯩ ꯏꯄꯨ ꯀꯨꯂꯥꯅ ꯅꯨꯃꯤꯠ ꯈꯨꯗꯤꯡꯒꯤ ꯇꯛꯇꯨꯅ ꯁꯦꯡꯗꯣꯛꯆꯩ ꯅꯣꯡꯃꯇ ꯃꯈꯨꯠꯇꯒꯤ ꯆꯩꯁꯨ ꯑꯗꯨ ꯊꯥꯗꯣꯛꯇꯦ ꯑꯗꯨꯝ ꯄꯥꯏꯔꯒ ꯂꯩ ꯏꯄꯨ ꯀꯨꯂꯥ ꯑꯉꯥꯡ ꯃꯅꯥ ꯍꯨꯠꯄ ꯏꯄꯥꯟ ꯁꯣꯟꯕ ꯂꯩꯀꯥꯏ ꯈꯨꯜꯒꯤ ꯊꯕꯛ ꯊꯧꯔꯝ ꯈꯨꯗꯤꯡꯃꯛ ꯃꯥꯅ ꯑꯅꯝꯕ ꯂꯣꯏꯅ ꯇꯧꯒꯜꯂꯤ ꯊꯧꯗꯣꯛ ꯋꯥꯊꯣꯛ ꯑꯃ ꯊꯣꯛꯄ ꯃꯇꯝꯗ ꯏꯄꯨ ꯀꯨꯂꯥ ꯌꯥꯎꯗ꯭ꯔꯕꯗꯤ ꯊꯧꯔꯝ ꯑꯗꯨ ꯃꯄꯨꯡ ꯐꯥꯗꯕꯒ ꯆꯞ ꯃꯥꯟꯅꯩ ꯏꯄꯨ ꯀꯨꯂꯥ ꯏꯁꯩꯒꯨꯝꯕ ꯋꯥꯔꯤ ꯃꯆꯥꯒꯨꯝꯕꯁꯨ ꯑꯗꯨꯝ ꯏꯁꯩꯀꯥꯁꯨ ꯑꯗꯨꯝ ꯁꯛꯇꯣꯔꯛꯏ ꯏꯄꯨ ꯀꯨꯂꯥꯅ ꯁꯣꯛꯇꯕ ꯁꯤꯟꯐꯝ ꯑꯃꯠꯇ ꯂꯩꯇ꯭ꯔꯦ ꯍꯥꯏꯕꯗꯨꯅꯤ ꯍꯩꯇꯕ꯭ꯔꯥ ꯍꯥꯏꯕꯁꯨ ꯂꯣꯏꯅ ꯍꯩ ꯏꯄꯨ ꯀꯨꯂꯥꯒꯤ ꯃꯆꯥꯅꯨꯄꯥ ꯑꯃꯈꯛ ꯄꯣꯛꯆꯩ ꯃꯆꯥꯅꯨꯄꯥ ꯑꯗꯨꯒꯤ ꯃꯃꯤꯡꯅ ꯏꯅꯥꯎꯇꯣꯟ ꯀꯧꯏ ꯑꯗꯨꯒ ꯃꯃꯧ ꯅꯨꯄꯤꯒꯤ ꯃꯃꯤꯡ ꯑꯗꯨꯅ ꯏꯕꯦꯝꯆꯥ ꯀꯧꯏ ꯏꯕꯦꯝꯆꯥꯁꯨ ꯃꯤꯔꯣꯜꯂꯦ ꯑꯉꯥꯡ ꯎꯅꯒꯗꯕ ꯃꯇꯝ ꯉꯁꯤ ꯍꯌꯦꯡꯇ ꯉꯥꯏꯔꯕꯅꯤ ꯅꯨꯃꯤꯗꯥꯡ ꯏꯅꯥꯎꯇꯣꯟꯅ ꯆꯥꯛ ꯊꯣꯡꯂꯤ ꯏꯄꯨ ꯀꯨꯂꯥꯁꯨ ꯐꯃꯨꯡꯗ ꯐꯝꯂꯒ ꯃꯆꯥꯅꯨꯄꯥ ꯑꯃꯗꯤ ꯃꯃꯧ ꯅꯨꯄꯤꯒ ꯋꯥꯔꯤ ꯁꯥꯔꯤ ꯃꯩ ꯇꯤꯛꯅ ꯏꯕꯦꯝꯆꯥ ꯃꯅꯒꯟꯗ ꯃꯣꯟ ꯑꯃ ꯊꯝꯂꯒ ꯐꯛꯂꯥꯡꯗ ꯉꯥꯊꯗꯨꯅ ꯍꯤꯞꯄꯣꯏ ꯐꯝꯕꯣꯏ ꯇꯧꯔꯤ ꯏꯄꯨ ꯀꯨꯂꯥꯅ ꯏꯅꯥꯎꯇꯣꯟ ꯑꯩꯗꯤ ꯅꯨꯄꯥ ꯍꯥꯏꯕ ꯅꯨꯄꯤ ꯍꯥꯏꯕ ꯂꯩꯇꯦꯀꯣ ꯑꯩꯅ ꯍꯧꯖꯤꯛ ꯄꯥꯝꯂꯤꯕ ꯑꯁꯤ ꯏꯁꯨꯅꯤ ꯕꯥꯖꯦ ꯏꯆꯥ ꯑꯃ ꯐꯪꯒꯗꯧꯔꯤꯕꯁꯦ ꯑꯁꯤꯗꯒꯤ ꯀꯔꯤ ꯑꯍꯦꯟꯕ ꯑꯃꯃꯨꯛ ꯄꯥꯝꯂꯨꯗꯣꯏꯅꯣ ꯕꯥꯖꯦ ꯑꯩꯗꯤ ꯄꯤꯔꯛꯄ ꯂꯣꯏꯅ ꯂꯧꯁꯤꯜꯂꯗꯕꯅꯤ ꯏꯄꯨ ꯀꯨꯂꯥꯅ ꯃꯃꯧ ꯅꯨꯄꯤ ꯏꯕꯦꯝꯆꯥꯗ ꯌꯦꯡꯂꯒ ꯐꯥꯒꯤ ꯇꯧꯏ ꯐꯥꯏꯕꯣꯛꯀ ꯄꯣꯛꯂꯛꯂꯗꯤ ꯐꯈ꯭ꯔꯅꯤꯗ ꯅꯨꯄꯤ ꯑꯃꯒ ꯅꯨꯄꯥ ꯑꯃꯒ ꯏꯄꯥꯟꯒꯥꯏꯗꯨ ꯆꯥꯎꯅ ꯇꯧꯊꯣꯛꯀꯦ ꯃꯈꯣꯏ ꯑꯍꯨꯝ ꯄꯨꯟꯅ ꯅꯣꯛꯃꯤꯟꯅꯩ ꯅꯨꯃꯤꯗꯥꯡ ꯆꯥꯛ ꯆꯥꯔꯒ ꯃꯥꯒꯤ ꯇꯨꯝꯐꯝ ꯀꯥꯗ ꯆꯪꯅꯗꯨꯅ ꯄꯣꯊꯥꯅꯈ꯭ꯔꯦ ꯑꯌꯨꯛ ꯑꯉꯟꯕꯗ ꯃꯄꯥꯟꯗ ꯄꯥꯈꯪ ꯃꯆꯥ ꯑꯃꯅ ꯏꯄꯨ ꯀꯨꯂꯥ ꯀꯧꯕꯒꯤ ꯈꯣꯟꯖꯦꯜ ꯇꯥꯏ ꯏꯅꯥꯎꯇꯣꯟ ꯐꯃꯨꯡꯗꯒꯤ ꯍꯧꯒꯠꯂꯛꯂꯒ ꯃꯄꯥꯒꯤ ꯀꯥꯗ ꯆꯪꯏ ꯕꯥꯖꯦ ꯑꯣ ꯍꯧꯒꯠꯈ꯭ꯔ ꯃꯥꯜꯂꯤꯅꯦ ꯏꯅꯥꯎꯇꯣꯟ ꯃꯄꯥꯟꯗ ꯊꯣꯛꯂꯛꯏ ꯑꯗꯨꯒ ꯄꯥꯈꯪ ꯃꯆꯥ ꯑꯗꯨꯗ ꯕꯥꯖꯦꯗꯤ ꯍꯧꯒꯠꯈ꯭ꯔꯕ ꯃꯥꯜꯂꯤꯅꯦ ꯄꯥꯛꯄ ꯂꯝꯕꯤꯗ ꯁꯥꯖꯦꯜ ꯇꯧꯕ ꯆꯠꯂꯝꯒꯅꯤ ꯑꯣ ꯑꯩ ꯂꯝꯕꯤꯗ ꯊꯦꯡꯅꯕ꯭ꯔꯥ ꯌꯦꯡꯉꯨꯔꯒꯦ ꯑꯗꯨꯗꯤ ꯇꯥꯗ ꯃꯣꯏ ꯑꯅꯤ ꯋꯥꯔꯤ ꯁꯥꯟꯅꯔꯤꯉꯩ ꯏꯄꯨ ꯀꯨꯂꯥ ꯑꯗꯨ ꯊꯣꯡꯒꯥꯜꯗꯒꯤ ꯆꯪꯂꯛꯂꯦ ꯄꯥꯛꯄꯅ ꯏꯄꯨ ꯑꯃꯨꯛꯇ ꯎꯅꯖꯒꯦꯅ ꯂꯥꯛꯏꯅꯦ ꯏꯄꯨ ꯀꯔꯤ ꯂꯩꯔꯦ ꯄꯥꯛꯄ ꯏꯄꯨ ꯑꯩꯈꯣꯏ ꯇꯥꯆꯧꯒꯤ ꯑꯉꯥꯡ ꯑꯃ ꯄꯣꯛꯄꯗꯣ ꯑꯗꯨꯒꯤ ꯏꯄꯥꯟ ꯑꯃꯨꯛꯇ ꯁꯣꯟꯕꯤꯌꯣꯅ ꯍꯥꯏꯒꯦꯅ ꯂꯥꯛꯆꯕꯅꯦ ꯑꯣ ꯐꯔꯦ ꯑꯩ ꯍꯣꯔꯦꯟ ꯂꯥꯛꯀꯦ ꯌꯥꯝ ꯅꯨꯡꯉꯥꯏꯖꯔꯦ ꯏꯄꯨ ꯑꯗꯨꯗꯤ ꯑꯩ ꯑꯃꯨꯛ ꯆꯠꯂꯨꯈꯤꯒꯦ ꯄꯥꯛꯄ ꯆꯠꯈ꯭ꯔꯦ ꯏꯄꯨ ꯀꯨꯂꯥꯁꯨ ꯏꯃꯨꯡꯗ ꯆꯪꯈ꯭ꯔꯦ ꯅꯨꯃꯤꯗꯥꯡ ꯋꯥꯏꯔꯝ ꯏꯄꯨ ꯀꯨꯂꯥ ꯁꯥꯏꯀꯜ ꯑꯃ ꯊꯧꯗꯨꯅ ꯑꯉꯥꯡ ꯎꯅꯔꯤꯕ ꯌꯨꯝ ꯑꯗꯨꯗ ꯏꯄꯥꯟ ꯁꯣꯟꯕ ꯆꯠꯂꯝꯃꯤ ꯁꯥꯏꯀꯜ ꯑꯗꯨꯒꯤ ꯃꯅꯤꯡꯗ ꯏꯄꯨ ꯀꯨꯂꯥꯒꯤ ꯐꯖꯔꯕ ꯆꯩꯁꯨ ꯑꯗꯨꯁꯨ ꯌꯦꯞꯂꯤ ꯏꯄꯨ ꯀꯨꯂꯥ ꯏꯄꯥꯟ ꯃꯐꯝ ꯌꯧꯁꯤꯜꯂꯛꯂꯦ ꯏꯄꯥꯟ ꯊꯥꯕꯒꯤ ꯃꯤ ꯃꯌꯥꯝ ꯑꯃꯁꯨ ꯂꯥꯡꯅꯗꯨꯅ ꯂꯩꯔꯤ ꯁꯨꯃꯥꯡ ꯑꯆꯧꯕ ꯑꯗꯨꯗ ꯏꯄꯨ ꯀꯨꯂꯥꯁꯨ ꯌꯨꯝ ꯑꯗꯨꯗ ꯆꯪꯂꯛꯂꯦ ꯄꯥꯛꯄ ꯊꯣꯛꯂꯛꯏ ꯏꯄꯨ ꯃꯅꯨꯡꯗ ꯆꯪꯕꯤꯔꯣ ꯑꯩꯈꯣꯏ ꯇꯥꯆꯧꯁꯨ ꯃꯅꯨꯡꯗ ꯏꯄꯨ ꯉꯥꯏꯔꯒ ꯂꯩꯍꯧꯔꯕꯅꯦ ꯍꯣꯏ ꯆꯪꯉꯁꯤ ꯄꯥꯛꯄꯒꯤ ꯃꯌꯥꯝꯕꯅ ꯏꯄꯨ ꯏꯄꯥꯜꯁꯦ ꯆꯥꯛ ꯏꯁꯤꯡ ꯌꯥꯎꯔꯒ ꯈꯔ ꯆꯥꯎꯅ ꯇꯧꯒꯦ ꯈꯟꯖꯕꯅꯦ ꯑꯗꯨꯕꯨ ꯉꯝꯗ꯭ꯔꯦ ꯏꯃꯥꯟꯅꯕꯁꯤꯡꯒꯤ ꯃꯃꯥꯡꯗ ꯏꯀꯥꯏꯕꯁꯨ ꯐꯥꯎꯏ ꯃꯣꯏꯒꯤꯗ ꯆꯠꯂꯨꯔꯒ ꯃꯗꯨ ꯎꯔꯨꯔꯒ ꯏꯕꯣ ꯅꯪꯒꯤ ꯇꯧꯐꯝ ꯊꯣꯛꯄ ꯑꯉꯝꯕ ꯑꯗꯨꯝ ꯇꯧꯗ ꯃꯤꯒ ꯂꯝꯕꯥ ꯄꯥꯒꯅꯨ ꯃꯗꯣ ꯑꯄꯪꯕ ꯃꯤꯅ ꯇꯧꯒꯗꯕ ꯊꯕꯛꯅꯤ ꯂꯩꯇ ꯂꯥꯏꯔꯅꯁꯨ ꯈꯔ ꯍꯦꯜꯂꯤ ꯑꯁꯤꯒꯨꯝꯕ ꯈꯟꯕꯁꯦ ꯃꯤꯅ ꯅꯣꯛꯅꯈꯤꯅꯤ ꯍꯥꯏꯕ ꯋꯥꯈꯜ ꯈꯟꯒꯅꯨ ꯏꯅꯥꯛ ꯈꯨꯟꯕ ꯃꯤ ꯑꯃꯠꯇ ꯅꯪꯒꯤ ꯈꯜꯂꯤꯕ ꯑꯗꯨꯃꯥꯏꯅ ꯈꯜꯂꯝꯂꯣꯏ ꯃꯣꯏꯅ ꯇꯧꯕꯗꯤ ꯏꯄꯛꯇ ꯄꯛꯆꯕꯅꯤ ꯈꯟꯕꯅꯤ ꯃꯣꯏ ꯃꯁꯥꯅꯁꯨ ꯄꯥꯛꯄꯒꯤ ꯃꯌꯥꯝꯕ ꯇꯨꯃꯤꯟ ꯂꯩ ꯏꯄꯨ ꯀꯨꯂꯥꯅ ꯃꯈꯥ ꯇꯥꯔꯛꯏ ꯅꯪꯕꯨ ꯅꯣꯡꯃꯗ ꯂꯨꯄꯥ ꯀꯌꯥ ꯇꯥꯟꯕ ꯉꯝꯕꯒꯦꯅꯦ ꯅꯇꯤꯛ ꯅꯄꯥ ꯆꯥꯗꯕ ꯋꯥꯈꯜ ꯈꯟꯒꯅꯨ ꯅꯇꯤꯛ ꯅꯄꯥ ꯆꯥꯕ ꯑꯗꯨꯈꯛ ꯇꯧꯔꯒ ꯂꯣꯏꯔꯦ ꯅꯣꯛꯅꯕ ꯍꯥꯏꯕꯁꯦ ꯃꯕꯨꯛ ꯐꯠꯇꯕ ꯃꯤꯅꯇ ꯇꯧꯕꯅꯤ ꯑꯗꯨꯒ ꯃꯤꯅ ꯅꯣꯛꯅꯒꯅꯤ ꯈꯟꯗꯨꯅ ꯏꯀꯥꯏꯔꯤꯕ ꯅꯪꯁꯨ ꯋꯥꯈꯜꯗꯣ ꯈ꯭ꯋꯥꯏꯗꯒꯤ ꯁꯣꯟꯕ ꯃꯤꯅꯤ ꯈꯪꯉꯨ ꯏꯕꯨꯡꯉꯣ ꯅꯪꯁꯦ
ꯃꯕꯨꯛ ꯐꯠꯇꯕ ꯃꯤꯁꯤꯡ ꯑꯗꯨꯒꯤ ꯃꯈꯥꯗ ꯍꯤꯡꯂꯕꯅꯤ ꯈꯪꯉꯨ ꯃꯤꯒꯤ ꯃꯇꯨꯡ ꯌꯥꯝꯅ ꯏꯟꯒꯅꯨ ꯂꯥꯏꯔ ꯇꯥꯟꯒꯅꯤ ꯍꯣꯏ ꯈꯪꯖꯔꯅꯤ ꯏꯄꯨ ꯅꯪꯅ ꯏꯀꯥꯏꯒꯦ ꯍꯥꯏꯔꯁꯨ ꯐꯠꯇꯕ ꯑꯣꯛꯇꯕ ꯂꯝꯆꯠ ꯊꯕꯛ ꯏꯪꯈꯥꯡ ꯇꯧꯔꯕ ꯃꯇꯝꯗ ꯏꯀꯥꯏꯌꯨ ꯀꯥꯟꯅꯗꯕꯗ ꯏꯀꯥꯏꯒꯅꯨ ꯃꯤꯈꯥ ꯄꯣꯜꯂꯒ ꯇꯣꯛꯀꯅꯤ ꯏꯄꯨ ꯀꯨꯂꯗꯨ ꯉꯥꯡꯗꯨꯅ ꯏꯄꯥꯜ ꯑꯗꯨꯕꯨ ꯁꯣꯜꯂꯝꯃꯤ ꯄꯥꯛꯄꯒꯤ ꯃꯌꯥꯝꯕꯅ ꯏꯄꯨ ꯑꯉꯥꯡꯒꯤ ꯃꯅꯥꯗꯨꯁꯨ ꯍꯨꯠꯄꯤꯔꯝꯃꯨ ꯌꯨꯝꯁꯦꯡꯕ ꯅꯨꯃꯤꯠꯇ ꯍꯨꯠꯅꯩ ꯍꯥꯏꯕꯗꯣ ꯏꯄꯨ ꯀꯨꯂꯅ ꯋꯥ ꯃꯔꯛ ꯊꯠꯂꯛꯏ ꯇꯉꯥꯏ ꯐꯗꯅ ꯌꯨꯝꯁꯦꯡꯕ ꯅꯨꯃꯤꯠꯇ ꯍꯨꯠꯂꯁꯨ ꯀꯥꯏꯗꯦꯗ ꯀꯔꯤꯁꯨ ꯑꯀꯥꯏꯕ ꯂꯩꯇꯦꯗ ꯏꯄꯥ ꯅꯨꯃꯤꯠꯇ ꯍꯨꯠꯂꯕꯁꯨ ꯌꯨꯝꯁꯦꯡꯕꯁꯤꯁꯨ ꯃꯦꯟ ꯃꯥꯟꯒ ꯇꯥꯗ꯭ꯔꯦꯗ ꯏꯕꯨꯡꯉꯣ ꯁꯦꯡꯅꯤꯡꯕ ꯅꯨꯃꯤꯠꯇ ꯄꯪꯁꯦꯡꯗ ꯁꯦꯡꯉꯤ ꯂꯥꯏꯒꯤ ꯀꯥꯡꯂꯣꯟꯁꯤꯁꯨ ꯃꯊꯣꯡ ꯃꯔꯝ ꯈꯪꯗ꯭ꯔꯦ ꯑꯉꯥꯡꯒꯤ ꯃꯅꯥꯗꯁꯨ ꯍꯨꯠꯇꯣꯛꯄꯤꯔꯝꯂꯒꯦ ꯑꯗꯨꯒꯅꯦ ꯍꯟꯈ꯭ꯔꯒꯦ ꯑꯩꯁꯨ ꯏꯄꯥꯟꯒꯤ ꯑꯆꯥ ꯑꯊꯛ ꯈꯔ ꯄꯨꯕꯤꯈꯣ ꯏꯄꯨ ꯂꯥꯏ ꯇꯤꯟ ꯈꯨꯔꯨꯝꯕꯒꯤ ꯉꯝꯖꯕ ꯈꯔꯁꯨ ꯀꯠꯆꯒꯦ ꯏꯄꯨ ꯌꯥꯝꯅ ꯀꯠꯄꯗꯤ ꯉꯝꯖꯗꯦ ꯏꯄꯨꯅ ꯍꯔꯥꯎꯅ ꯂꯧꯁꯤꯟꯕꯤꯌꯨ ꯏꯕꯨꯡꯉꯣ ꯑꯩꯉꯣꯟꯗ ꯄꯤꯒꯗꯕ ꯑꯆꯥ ꯑꯊꯛ ꯑꯗꯣ ꯂꯥꯛꯂꯤꯕ ꯃꯤꯌꯥꯝ ꯑꯁꯤꯗ ꯑꯣꯏꯅ ꯌꯦꯜꯂꯨ ꯑꯗꯨꯒ ꯑꯩꯉꯣꯟꯗ ꯀꯠꯀꯗꯕ ꯁꯦꯜ ꯑꯗꯣ ꯑꯗꯨꯅꯅꯦ ꯅꯪꯒꯤ ꯑꯉꯥꯡꯒꯤ ꯑꯋꯥꯠ ꯑꯄꯥ ꯂꯩꯅꯅꯕ ꯊꯝꯃꯨ ꯅꯄꯨ ꯍꯜꯂꯒꯦ ꯏꯕꯨꯡꯉꯣ ꯄꯥꯛꯄꯒꯤ ꯃꯌꯥꯝꯕ ꯂꯩꯍꯧꯔꯦ ꯏꯄꯨ ꯀꯨꯂꯁꯨ ꯍꯟꯈ꯭ꯔꯦ ꯄꯥꯛꯄꯒꯤ ꯃꯌꯥꯝꯕꯅ ꯑꯁꯨꯝꯅ ꯈꯜꯂꯒ ꯂꯩꯍꯧꯏ ꯑꯣ ꯏꯄꯨ ꯀꯨꯂ ꯅꯪ ꯑꯩꯈꯣꯏꯒꯤ ꯏꯔꯛꯇ ꯀꯨꯏꯅ ꯍꯤꯡꯉꯨꯀꯣ ꯏꯄꯨ ꯅꯪꯒꯤ ꯄꯨꯛꯆꯦꯜ ꯑꯩꯈꯣꯏꯗꯁꯨ ꯇꯝꯖꯍꯧꯒꯦ ꯏꯄꯨ ꯀꯨꯂꯅ ꯂꯝꯕꯤꯗ ꯂꯥꯛꯄꯗ ꯂꯝꯕꯤꯒꯤ ꯃꯇꯥꯏ ꯑꯃꯗ ꯅꯨꯄꯥ ꯅꯍꯥ ꯈꯔ ꯌꯨ ꯊꯛꯂꯒ ꯂꯩꯔꯝꯃꯤ ꯎꯅꯥ ꯋꯥꯅꯥ ꯑꯀꯪꯕ ꯈꯔꯁꯨ ꯅꯨꯄꯥ ꯅꯍꯥꯁꯤꯡ ꯑꯗꯨꯒꯤ ꯃꯅꯥꯛꯇ ꯊꯝꯂꯤ ꯒꯟꯖꯥ ꯌꯣꯝꯂꯒ ꯆꯤꯡꯅꯅꯕ ꯏꯄꯨ ꯀꯨꯂꯅ ꯅꯍꯥꯁꯤꯡ ꯑꯗꯨꯒꯤ ꯃꯄꯥ ꯌꯧꯁꯤꯜꯂꯛꯂꯦ ꯅꯍꯥꯁꯤꯡ ꯑꯗꯨ ꯏꯄꯨ ꯀꯨꯂꯅꯤ ꯍꯥꯏꯕ ꯈꯪꯗ꯭ꯔ ꯃꯥꯜꯂꯦ ꯑꯃꯝꯕ ꯑꯗꯨꯗ ꯅꯍꯥ ꯑꯃ ꯐꯨꯛ ꯍꯧꯒꯠꯂꯛꯂꯒ ꯏꯄꯨ ꯀꯨꯂꯕꯨ ꯈꯥꯝꯃꯤ ꯃꯈꯨꯠ ꯈꯠꯂꯒ ꯏꯄꯨ ꯀꯨꯂ ꯁꯥꯏꯀꯜ ꯑꯝꯇ ꯈꯥꯝꯃꯣ ꯅꯨꯄꯥ ꯅꯍꯥ ꯑꯗꯨꯅ ꯏꯄꯨ ꯀꯨꯂꯒꯤ ꯁꯥꯏꯀꯜ ꯃꯃꯥꯡꯗ ꯂꯦꯞꯁꯤꯜꯂꯒ ꯁꯥꯏꯀꯜ ꯃꯃꯥꯏꯗꯨ ꯐꯥꯔꯒ ꯌꯨ ꯍꯥꯏꯐꯦꯠ ꯉꯥꯎꯔꯞꯅ ꯍꯦ ꯑꯍꯜ ꯅꯪ ꯑꯃꯨꯛꯇ ꯉꯥꯏꯈꯣ ꯃꯩꯈꯦꯠ ꯌꯥꯎꯔꯗꯤ ꯒꯟꯖꯥ ꯑꯃꯨꯛꯇ ꯆꯝꯍꯧꯒꯦ ꯃꯩꯈꯦꯠ ꯄꯤꯔꯝꯃꯨ ꯏꯄꯨ ꯀꯨꯂ ꯋꯥꯉꯥꯡꯗ ꯁꯥꯏꯀꯜ ꯑꯗꯨ ꯃꯈꯣꯡꯅ ꯉꯥꯛꯂꯒ ꯈꯥꯝꯃꯤ ꯅꯍꯥ ꯑꯃꯅ ꯌꯨ ꯇꯞ ꯇꯥꯕ ꯃꯈꯩ ꯉꯥꯎꯔꯒ ꯏꯄꯨ ꯀꯨꯂꯗ ꯑꯍꯜ ꯑꯍꯜꯁꯤꯒꯤ ꯐꯨꯔꯤꯈꯥꯎꯗ ꯍꯨꯝꯃꯒ ꯊꯤꯌꯨꯅꯦ ꯏꯇꯥꯎ ꯆꯪꯉꯨꯅꯦ ꯏꯇꯥꯎ ꯍꯦꯔꯥ ꯅꯥꯀꯟꯗ ꯅꯍꯥ ꯑꯃꯁꯨ ꯍꯧꯒꯠꯄ ꯉꯝꯗꯗꯨꯅ ꯂꯣꯡꯅ ꯍꯤꯞꯂꯒ ꯃꯆꯤꯟꯗ ꯀꯔꯤ ꯀꯔꯤꯅꯣ ꯃꯥꯒꯤ ꯊꯣꯛꯄ ꯄꯉꯥꯡꯗ ꯉꯥꯡꯗꯨꯅ ꯂꯩꯔꯤ ꯉꯁꯥꯏꯒꯤ ꯅꯨꯄꯥ ꯈꯣꯟ ꯈꯔ ꯍꯥꯎꯇꯕ ꯑꯗꯨꯅ ꯋꯥ ꯉꯥꯡꯕ ꯉꯝꯕꯣꯏ ꯉꯝꯗꯕꯣꯏ ꯑꯃꯨꯛ ꯍꯦ ꯇꯨꯃꯤꯟ ꯂꯩꯌꯨ ꯅꯪꯁꯨ ꯅꯌꯥꯗꯨꯗ ꯁꯝꯊꯤ ꯅꯝꯁꯤꯜꯂꯛꯀꯅꯤ ꯀꯩ ꯍꯥꯏꯅꯣ ꯀꯩ ꯉꯥꯡꯉꯤꯅꯣꯁꯨ ꯈꯪꯗꯦ ꯀꯩ ꯀꯥꯟꯗꯕꯗ ꯅꯌꯥꯗꯨꯗ ꯌꯨꯁꯦ ꯍꯩꯖꯤꯜꯂꯒ ꯃꯩꯈꯦꯠ ꯈꯦꯠꯆꯤꯜꯂꯛꯀꯅꯤ ꯅꯪ ꯑꯣꯏ ꯃꯩꯈꯦꯠꯇꯣ ꯊꯨꯅ ꯂꯧꯔꯣ ꯅꯪꯁꯨ ꯅꯍꯥ ꯑꯃꯗꯨꯅ ꯏꯄꯨ ꯀꯨꯂꯒꯤ ꯃꯅꯥꯛꯇ ꯆꯪꯁꯤꯜꯂꯛꯏ ꯏꯄꯨ ꯀꯨꯂ ꯃꯥꯒꯤ ꯁꯥꯏꯀꯜ ꯃꯅꯤꯡꯗ ꯌꯦꯞꯄ ꯐꯖꯔꯕ ꯆꯩꯁꯨ ꯑꯗꯨ ꯁꯠꯂꯒ ꯁꯥꯏꯀꯜꯗꯒꯤ ꯇꯞꯅ ꯀꯨꯝꯊꯔꯛꯏ ꯅꯍꯥ ꯑꯗꯨꯅ ꯏꯄꯨ ꯀꯨꯂꯒꯤ ꯐꯨꯔꯤꯈꯥꯎ ꯍꯨꯝꯒꯦ ꯇꯧꯏ ꯏꯄꯨ ꯀꯨꯂꯅ ꯃꯈꯨꯠꯇꯨꯗ ꯄꯥꯏꯔꯒ ꯃꯤꯅꯥꯏ ꯃꯆꯥ ꯅꯃꯥ ꯅꯄꯥꯅ ꯋꯥꯔꯛꯇꯕ ꯎꯁꯤꯠ ꯊꯑꯣꯏꯗꯕ ꯁꯥꯔꯗꯅ ꯈꯪꯂꯣꯏꯗ꯭ꯔꯥ ꯌꯦꯡꯉꯨ ꯅꯣꯏ ꯏꯄꯨ ꯀꯨꯂꯒꯤ ꯆꯩꯁꯨ ꯑꯗꯨꯅ ꯃꯩꯈꯦꯠ ꯂꯧꯕ ꯂꯥꯛꯄ ꯅꯍꯥ ꯑꯗꯨꯒꯤ ꯃꯈꯨꯠꯇꯨ ꯐꯥꯔꯒ ꯃꯀꯂꯥꯞꯇ ꯁꯦꯠ ꯁꯦꯠ ꯀꯜꯂꯛꯏ ꯅꯍꯥ ꯑꯗꯨ ꯊꯦꯛ ꯊꯦꯛꯇꯨꯅ ꯆꯦꯜꯂꯤ ꯃꯣꯏ ꯑꯍꯨꯝ ꯃꯔꯤꯗꯨ ꯇꯞ ꯇꯥꯕ ꯃꯈꯩ ꯁꯥꯟꯊꯔꯛꯏ ꯑꯃ ꯑꯅꯤꯗꯤ ꯀꯞꯄ ꯂꯥꯎꯕ ꯇꯧꯗꯨꯅ ꯂꯝꯕꯤ ꯑꯗꯨꯗ ꯀꯣꯏꯆꯦꯟ ꯆꯦꯜꯂꯤ ꯈꯣꯡꯕꯥꯟꯗꯒꯁꯨ ꯑꯣꯟꯊꯕ ꯌꯥꯎꯈ꯭ꯔꯦ ꯑꯃꯗꯤ ꯉꯁꯥꯏꯒꯤ ꯍꯧꯒꯠꯄ ꯉꯝꯗꯕ ꯅꯍꯥ ꯑꯗꯨꯗꯤ ꯃꯆꯤ ꯂꯦꯡꯈꯤꯗ꯭ꯔꯦ ꯃꯇꯣꯝꯇ ꯃꯆꯤꯟꯗꯨ ꯀꯟꯅ ꯈꯨꯝꯂꯒ ꯇꯨꯃꯤꯟꯅ ꯂꯣꯡꯅ ꯆꯞ ꯇꯤꯡꯕ ꯃꯈꯩ ꯍꯤꯞꯂꯒ ꯂꯩꯈ꯭ꯔꯦ ꯉꯁꯥꯏꯈꯩ ꯃꯩꯈꯦꯠ ꯅꯤꯕ ꯅꯍꯥ ꯅꯨꯄꯥ ꯑꯗꯨꯗꯤ ꯅꯤꯁꯥꯒ ꯂꯣꯏꯅ ꯍꯟꯈ꯭ꯔꯕ ꯃꯥꯜꯂꯦ ꯅꯍꯥ ꯑꯗꯨ ꯁꯥꯏꯀꯜ ꯑꯗꯨꯒꯤ ꯑꯀꯣꯏꯕ ꯑꯗꯨꯗ ꯀꯣꯏꯆꯦꯟ ꯆꯦꯜꯂꯤ ꯏꯄꯨ ꯀꯨꯂ ꯑꯋꯥꯡꯗꯒꯤ ꯑꯃꯨꯛ ꯇꯥꯅꯩ ꯅꯍꯥ ꯑꯗꯨꯅ ꯃꯈꯥꯔꯣꯝꯗ ꯑꯃꯨꯛ ꯆꯦꯜꯂꯤ ꯏꯄꯨ ꯀꯨꯂꯅ ꯃꯈꯥꯔꯣꯝꯗ ꯑꯃꯨꯛ ꯇꯥꯜꯂꯤ ꯅꯍꯥ ꯑꯗꯨꯅ ꯑꯋꯥꯡꯂꯣꯝꯗ ꯑꯃꯨꯛ ꯆꯦꯜꯂꯤ ꯅꯍꯥꯗꯨꯅ ꯁꯥꯏꯀꯜ ꯑꯗꯨꯒꯤ ꯃꯈꯥꯗ ꯑꯃꯨꯛ ꯄꯥꯛꯊꯩ ꯏꯄꯨ ꯀꯨꯂꯁꯨ ꯄꯥꯛꯊꯩ ꯈꯣꯟ ꯈꯔ ꯍꯥꯎꯇꯕ ꯅꯍꯥ ꯑꯗꯨꯁꯨ ꯏꯄꯨ ꯀꯨꯂꯒꯤ ꯆꯩꯁꯨ ꯑꯗꯨ ꯃꯨꯟꯅꯅꯕ ꯏꯄꯨ ꯀꯨꯂꯒꯤ ꯃꯇꯨꯡꯗ ꯀꯣꯏꯇꯥꯟ ꯇꯥꯟꯅꯔꯤ ꯅꯍꯥ ꯑꯗꯨꯅ ꯀꯟꯅ ꯂꯥꯎꯔꯒ ꯆꯩꯁꯨ ꯑꯗꯨ ꯆꯤꯡꯏ ꯏꯄꯨ ꯀꯨꯂꯅ ꯆꯩꯁꯨ ꯑꯗꯨ ꯁꯠ ꯂꯥꯎꯅ ꯊꯥꯗꯣꯛꯏ ꯅꯍꯥ ꯑꯃꯁꯨ ꯈꯣꯡꯕꯥꯜꯂꯣꯝꯗ ꯐꯩꯅ ꯇꯥꯁꯤꯟꯈꯤ ꯊꯣꯔꯥꯕꯤꯒꯤ ꯃꯆꯥꯁꯥ ꯉꯁꯤꯗꯤ ꯅꯣꯏ ꯂꯣꯏꯅ ꯍꯥꯠꯇꯣꯛꯄ ꯇꯥꯔꯦ ꯃꯤ ꯃꯁꯛ ꯈꯪꯗꯕ ꯀꯅꯥꯅꯣ ꯀꯔꯤꯅꯣ ꯍꯥꯏꯕꯁꯨ ꯌꯦꯡꯗꯕ ꯑꯍꯜ ꯂꯃꯟꯗ ꯊꯛꯁꯤ ꯈꯥꯁꯤ ꯌꯥꯎꯗꯕ ꯅꯊꯤꯕꯣꯡ ꯑꯗꯨ ꯊꯛꯆꯤꯟ ꯆꯥꯁꯤꯜꯂꯒ ꯅꯣꯏꯗꯒꯤ ꯍꯦꯟꯕ ꯂꯩꯇ꯭ꯔꯦꯅꯦ ꯍꯥ ꯏꯄꯨ ꯀꯨꯂꯅ ꯈꯣꯡꯕꯥꯜꯗ ꯑꯃꯨꯛ ꯀꯨꯝꯂꯒ ꯁꯦꯠ ꯁꯦꯠ ꯀꯜꯂꯤ ꯆꯩꯁꯨ ꯑꯗꯨ ꯈꯨꯜꯂꯒ ꯈꯣꯡꯕꯥꯜꯗ ꯇꯥꯈꯤꯕ ꯅꯍꯥ ꯑꯗꯨ ꯑꯣꯛ ꯈꯣꯡꯕ ꯃꯈꯩ ꯀꯞꯄꯤ
Oima, oima, ipukula, ipukula, oima, ai siri. Matomda lau lauduna kappe, masagi cycle marumda pakthakhiba naha adu leiramdre mangkhre. Ipukulana, amadudi kai jakre. Nangsu phuduna kati yumda hankiroi. Ngasai makai machin melaga lumliba naha aduda ipukulana jaisu aduna mapukta chak thili aduga. Hey, okta marum puba manba, hagulu thuna, sasat hagulu. Naha aduna longna hiplaga haifet ka noklaga, makonga do karanga chalaga. Ai ngasai na ipukulani khangida. Ipukulana mandila khinglakududa khangkhre. Aina karam kanda mandila khingiba ha. Naha aduna maro subu sudaboy amu ipukulada. Ipu sumno sena phagi dawunida. Natrane. Adu ipu aigi mandila sizinadaba ahan mama lebani. Adu ipu sizinaro. Namong nupina mandila di lere. Aduga cycle di leraktre. Aroibini isawsina aroibini hairi. Nasunupiduna amukta marolama. Babong mandila kinge mandila piu sinabu. Ahin khudingi. Aroibini hairi. Nasunupi adugi ningai adusu aroibini ipu. Natrane ha. Mandila ju lesiluraga cycle laba ngamdabadagi chekhaw aduda adum yomsilaga leirabani. Adu ipu. I am the kegachagi yagado. Naha adu yungong bana maron mari pangpaida phaire. Naha adu namu ipukulada. Adu ipu. Mangilagi wari se swaida thupjilase. Ai garum dore. Ai bu yum phauda amta thimbiramu bo ipukula. Ai bu amta yum phauda kaya da machin thiriba angang nu yumune. Masi nupi phauba thidriba mana. Noi he nayum da laklaga namana pada hagi khangani do. Ipukulana cycle adu tongkhalaga thauge tawbaga khongbalgi habung maraktagi naha amana. Itaw, o itaw. Kula chakhruba. Atopa amana. O kula chatriye. Ipukula yamna tapna amuk phubiram ko haibro ha. Naha amana kaplaga. Yarni bu. Ipukula yumlomda cycle thauraga halakle matam khara hawkhre. Nongma ipukula so masunupa ama phangjarame. Ipukula yamna haraujarame ipukula na masunupa adugu pamladuna. Inauton. Maibi leiringai asida naupam ado phumnanaba tawsi. Naupamse aina budi phumba yai. Ado nuchu khara khango. Uho ai take. Naupam phumbada nupa poklabadine hakjangi ye thangboromda phumgadabani. Aduga nupi oiragana oirom thangboda phumgadabani ko inauton. Naupam ado phumlamdaida leibak tawrum lei matamda. Khoiju lekha amaga uchangi maira amaga hana kathokadabani maira oina. Leibak ado luna tawraga chapu adugi mathakta senyek ama thamlaga. Naupam ado phajana cheksina phumgadabani. Chapu ado kitang phawba chephanba yade ko. Hek chepada angang adugi mama ado thinba lengma mabuk yekpa tawrakadawribani. Aduga naupam adu phumba loiraga leibak ado sujinba yade ko. Hek sujinbada angang adugi mama ado obo phaiba tawgadawribani. Ipukulana masunupa aduda amuk laknari. Onthokna phajakreda isuside. Masakse amanba amadi leiri. Mama sunate mapa sunate. Inauto noklaga baje aidi baji amanba myawri. Imau sumalido ichanupa sumalida. Maming phajaba ma thonbiro bajina. Isugi maming phajaba ma tholagi ngasidi malem ngamba kaurabani ngasidagi isugi mi. Mamang nupi so makubokte yenglaga harauna nokcherami. Ipukulana mamang nupida. Oh, aigi imau nupi ibemcha nusikhreda ko. Aigi amata phangjabi imau momonta noktuna leibi aigi imauni. Lai masupai. Ai lai asibu phatte hairoi. Aigi imau nupi afaba ma bibibagi. Mamang nupi ibemchana. Baje ipandi kai numita tarage. Ipanse yumsengba nongalaga tawthoklasi. Asomna ipukulagi nungsiraba maso malem ngambagi ipal laitinga mari leinana thauram kayaga loinana harau tayamna icham chamna pangthoklami.
Chahi khara haukhre nongma nunthil popop amada nupa naha kharaga mau naha kharaga ipukulagi yumda lai aduga ipukulabu kawi sumangda lepnaga. Hoi po, ipukula bu leibro. Ipukula do amta unajage. Ipukulagi masunupa malem ngamba chenthore aduga lakliba miya maduda haifet yengnamlaga imungda amu chensinkre. Malem ngambasu chahi fana yame chahi mari mapung phagadawre. Malem ngambagi mapa phamungda karigumba khara che amada iraga phamli. Manakta pena amaga pung amaga su thamli. Kari no amuk pena do amuk khongi pung do amuk thilli. Malem na mapuda pupu mi lae akhoi shumangda lephawe. Thokse pupu mi ngaramani ye. Moi pupu ngaibada waramani. Thokse pupu. Malem na mapugi khurudo pairaga nomi. Malem ga ipukulaga thorai chaisu do pairaga. Ipukulana mayam aduda mayam lakpibadi kari tanasige. Mathakta kakhatpiro. Phani ipu kakhacherake. Miyam marag adudagi naha angang amadi maninglomda changki. Mayamdo mangol achobadudha kakhanare. Mayamna finat sing adubu dari makhada thamnarami. Adubu ipukulada mayam sing aduna pakthaduna khurumi. Yai phare. Hogulo yai phare. Manung changuba naha anidusu amuk chenthorakle. Kautana mana hek finat wakayo yauraga dong hekta kakhalakle. Nupi naha amana ibunga finat lokthomuni nangba. Kawini ne. Nupa amana makhada thamuni ibunga. Kai no nelambusu yai. Ipukula noklaga naha aduda yengle ipukulana lakliba miyoi sing aduda asumna hairei. Yum khudingmaki lai amamam loina leibani ijasa. Mase aikhoina kawba yadeko. Ibungo ibema sing migi mayumda changlabadi kakhalamdaida mapagi phina thanamgadabani. Mase aikhoigi phajaba chatnabi amani. Aikhoigi chatnabi asidi atopa mafam leipak singda taunadabani. Nangi yumda aina laklabasu kakhalamdai changlamdaida phina lokthokpodabani. Migi mayumda khongu phina hekta tonglaga changba ase imung adubu miyoi adubu usittabaga chapmane. Imung adugisu ahalaman palibani. Thaksi kasi yaudaba ahalamana takpi tambidaba miyoi singni. Asumnane hekta lawgadoribani. Phana lairaba imung oirabasu imung adubu ikai khumnagadabani. Mina wana sit sengliba imung ado akhoina molhanba yadeko ijasa. Yare mayam phamasi. Ibungona ha nangsu phamu. Malem samapugi manakta phamlaga mapuna nganglibadu tari. Nupana ha amana ipo akhoina lakjaribase handaki khulasigi laihraubase kumchale. Aduna laiga mari leinaba thabak thoram khara ipuna mapung phanbinaba haijage duna lakjaribani. Lai su haraudrabanina leikai khulasigi wakhal ngaihak penjanaba mitki kumhai amakhaktang pangthokjagi khali. Ipukulana lai harauba nataba atopa kari kumhai bu leibakine haujikan sibu ibunga. Ipo nungai kumhai ga wepo pangthokadoribase haujikan yam kanna lekai da tawnarakliba kumhai amakhang ipo. Nakaldagi nupi amana ipukula kumhai roising aduda ikhoina wari ado satlauna hekta pirurage. Moina kumhai ado sanagadoribani. Aina han yengluye yam nungai. Pi tai nokpada adugane mi amuk tai nungai mandana. Ipukulana noina haininglibado wari ama iyu hainingliba natro ibema. Mani ipu pi tagadaba wari amata ibiyo. Ibema pi di aina tahanba ngamloini he. Kumai adubu sanagadoriba miyoising adugi khutta leini ibema pi adudi. Nokpa kappa pi taba tadaba moina tawjarakladabani. Nupa amana achumbani ipu. Pi tahange mogi khutta leiri. Pi tahaloi habisu mogi khutta leiri. Ado aikhoina thawai tana munna yenglaba pi adum tare natrani deima. Mani ibungo pi tahanba tahandaba ipu amadi kumai roising adugi khutta leiri natrani ibungo. Aikhoina wari singase ina mittagi paturi uchek waya singase urakadoribani. Nungai khraba mathel amani masisu mondrangga sanadana itomta noknokduna idoribani. Khare nungsiba matangdadi piga tari ponida. Aduga wari adubu thawai hapirakliba kumai roising aduna aikhoina khaliba chang adudagi ka hena moina kumai sanabiraklaba
Wakiba pumnamak ado kawgadoribani. Yaka karaga tadwini, yengdwini. Itomtaga nokchadwini, peladuna. Wari ama iraga, wari adubu thawai hablibasing ado araibadi natte ko icha sa. Mane ipukula. Ngasagi nupi aduna, ado ipukula, isaiga so khara sa ina taze. Aigi icha nupi amale, mado, ipukula da thajarake, isai tambiyo. Saisakpa amadi natte. Pamjabagi ukong wakongda, ngayhak pamduna, ngangbagi wani da ibema. Mina di khangde. Adubu, san gumba iroi gumba, hui hodong gumba nadi, inak changlak hekta kule. Aina isai sakpa haurabadi. Achumbani ipukula. Ihe, ikai kreda. Kulana, isai mahidi tamsilurabanina, tabak oinaso uthok ningido. Lemna manghanbadi pamubanina. Uchek tanmugumba, san tanmugumba da hek sai isai bema. Hoi ipukula, isai sakpa miyoi singase chaba thakpa yamna kae hai. Kari di chaba yade po. Bema. Miyoi bana chanariba chinjaga se. Tangkhai amadi chaba yararoi. Mayamase haiduna legabadi numit tabana hankragani. Isudo tharo. Namana chalakmino hayeng hangchi. Ai loina iraga takpige ko. Hoi po. Mayam so hanakre. Ipukulaga malemga tapna thongalamda thoglai. Inautonga ibem chaga su thoglai. Ibem chana. Ngamba. Nang pupuga lehodoiro. Aikhoidi kaithil karuni. Ma. Aidi pupuga lehoni. Inautona. Pare adudi. Ado. Napuda pamhanganuko. Napu wagani. Ibem chana. Horen hobilerke ko. Bazia. Kainjang chase hainu. Imongna thongbuda hautaba kari sangbu leiribagini he. Apama ma leiraga hekta thong. Ibem chana malemda michi nungsiba ama khachilamnaga matai manau kaithalamda chakre. Ipukulagi thongal mapada lampak achauba ama lei. Lekagi angangsing mayam amasu sanari. Makhal makha kayagi masanani sanaribasing ado nupi macha kharasu kanna kaplaga masamphoinari. Nakal amadana labuklomda charu iku mai thari aduga mai marak aduda chongba sanari. Nakal amaromdana mamana nupa macha ama phuraga mayumda tasili. Manaka sukanna lebi. Angang adusu khongraw mathak ado makhut namana yalaga makhut namana manatondagi chentharakpa mahi singado taithok tuna kaplaga mayumda changkhi. Naton sumang adusu mahi akangmana pumtai taire. Khajai adusu mahi kangkibagi marang langle. Angang nupa macha kharasu cycle ga khonga lamchal tanare. Nupa macha amana cycle do segakta chapaga makhut namana mamai du chumlaga kanna thauri. Nupa macha amana thektoklaga kanna lauraga cheli. Cycle adusu warukak maku thek chingbagi makhol kanna thokli. Khara amana magi machindagi launari malemso maya do ka tholaga chapleplaga yengli ipukulana. Malem Nangsu sanaribasing ase yauchudana ha. Mapunaga haiba ngangwa tade malengamba kana chenki. Aduga uppaga tushinki. Ipukula masuda yenglaga nokli. Malemsu phamlaga mapuda yenglaga kana kapli. Ipukula malemdu puraga yumda changlakle. Ihe. Isugi mukhongsidi ithoido. Malem kapalepi aduga thongalomda yengi. Inautonga ibem chagaso kaithal karubadagi hanjilakle ipukulana. Angangse makong khara leithekra male. Mamang lekai rungi maiba promodo ada puraga amukta semalurasi. Inautona hoibaje hojik pururase. Makhoi mari punna amaibi promo hida chatli. Ipukulana magi chaiso adu lambida kokok tharaga chatli. Malem ngambadi inautona bobiri. Maibi promogi mayum yaure. Maibi promoso mangolda famduna nupa amada makhut samli. Makhoi mariso mangolda thariba phala duda famli. Maibi promona khangu nupa nabu. Maibi promo adu nupa aduda munna yengi aduga maibi promona. Nangi dasa phatini handakse. Nang chabada maru lawthoklaga chawko ising thakpa matamda lepaga thaw. Aduga lambi chapada mid ushingana. Nang tumbada mid ushintaba male. Nangi dasa ase mi ataiga manade. Yariba makai chak chabada. Insang yamna tolaga chaw.
ꯏꯄꯨꯀꯨꯜ ꯑꯗꯨ ꯃꯥꯏꯕꯤ ꯄ꯭ꯔꯃꯣꯗ ꯌꯦꯡꯂꯒ ꯍꯀꯥꯝ ꯋꯥ ꯆꯜꯂꯒ ꯏꯄꯨꯀꯨꯜꯅ ꯃꯇꯣꯝꯇ ꯄꯦꯜꯂꯕꯅꯤ ꯑꯋꯣꯏꯕ꯫ ꯃꯈꯨꯠ ꯇꯦꯛꯂꯤꯕ ꯅꯨꯄꯥ ꯑꯗꯨꯁꯨ ꯃꯃꯤꯠ ꯃꯅꯥ ꯂꯪꯊꯣꯛꯂꯒ ꯑꯅꯥꯕ ꯈꯥꯡꯂꯤ꯫ ꯃꯥꯏꯕꯤ ꯄ꯭ꯔꯃꯣꯗꯅ "ꯁꯤ ꯅꯥꯕ꯭ꯔꯥ? ꯀꯩꯅꯣ ꯏꯇꯩꯃ? ꯑꯅꯥꯕꯗꯨꯗ ꯀꯟꯅ ꯄꯥꯏꯁꯤꯜꯂꯛꯂꯒ ꯅꯥꯕ꯭ꯔꯥ ꯍꯥꯏꯕꯗꯨꯕꯨ ꯉꯥꯎꯔꯕ꯭ꯔꯣ ꯏꯇꯩꯃꯕꯣ? ꯍꯦ, ꯑꯅꯥꯕꯗꯣ ꯃꯦꯠꯂꯒ ꯈꯨꯠꯇꯣ ꯁꯦꯝꯗꯣꯏꯅꯤꯅꯦ, ꯅꯠꯇ꯭ꯔꯗꯤ ꯑꯅꯥꯕꯗꯣ ꯃꯐꯝ ꯑꯗꯣ ꯀꯃꯥꯏꯅ ꯊꯤꯌꯨ ꯍꯥꯏꯕꯅꯣ?" ꯃꯥꯏꯕꯤ ꯄ꯭ꯔꯃꯣꯗꯅ ꯅꯨꯄꯥ ꯑꯗꯨꯒꯤ ꯃꯈꯨꯠ ꯑꯗꯨ ꯄꯣꯛ ꯂꯥꯎꯅ ꯁꯝꯖꯤꯜꯂꯤ꯫ ꯅꯨꯄꯥꯗꯨ ꯈꯪꯂꯥꯎ ꯂꯥꯎꯏ꯫ ꯃꯥꯏꯕꯤꯅ "ꯅꯪ ꯗꯁꯥ ꯄꯥꯡꯗꯦꯀꯣ ꯅꯨꯄꯥ, ꯑꯩꯅ ꯅꯪꯒꯤ ꯃꯤꯠꯇꯣ ꯌꯦꯡꯕꯗ ꯈꯪꯉꯤ, ꯈꯨꯕꯥꯛꯇꯣ ꯄꯤꯔꯛꯑꯣ." "ꯏꯁ, ꯅꯪ ꯑꯉꯥꯡ ꯑꯣꯏꯔꯤꯀꯥꯟꯗ ꯂꯤꯟꯗ ꯈꯪꯈ꯭ꯔꯦ." ꯅꯨꯄꯥ ꯑꯗꯨ ꯐꯨꯛ ꯍꯧꯒꯠꯂꯛꯏ꯫ "ꯀꯩꯅꯣ ꯏꯇꯩꯃ, ꯂꯤꯟꯗ ꯈꯪꯗꯕ ꯃꯤꯕꯨ ꯀꯅꯥ ꯂꯩꯒꯦ? ꯏꯇꯩꯃ, ꯃꯥꯁꯨ ꯂꯤꯟ ꯎꯕꯗ ꯁꯣꯏꯗꯅ ꯈꯪꯂꯝꯒꯅꯤ." ꯅꯥꯇꯩ ꯄꯨꯇꯩ ꯆꯥꯗꯕ ꯉꯥꯛꯇ ꯉꯥꯡꯂꯗꯨꯅ ꯅꯨꯄꯥ ꯑꯗꯨ ꯑꯁꯦꯝꯃꯛ ꯄꯤꯔꯝꯂꯒ ꯃꯇꯣꯝꯇ ꯃꯨꯔꯨꯝ ꯁꯣꯜꯂꯒ ꯆꯠꯈ꯭ꯔꯦ꯫ ꯃꯥꯏꯕꯤ ꯄ꯭ꯔꯃꯣꯗꯅ "ꯏꯄꯨꯀꯨꯜꯂꯥ, ꯎꯗꯕ ꯀꯨꯏꯔꯦ. ꯀꯅꯥꯅꯣ ꯑꯅꯥꯕ ꯑꯁꯤꯕꯨ ꯏꯄꯨ?" ꯏꯄꯨꯀꯨꯜꯂꯅ "ꯑꯣ, ꯏꯁꯨ ꯅꯨꯄꯥ ꯑꯁꯤꯅꯤ. ꯉꯁꯥꯏ ꯁꯦꯟꯅꯕꯗ ꯃꯈꯣꯡ ꯑꯁꯦ ꯁꯤꯡꯂꯤ ꯈꯔ ꯁꯣꯛꯈ꯭ꯔ ꯃꯥꯜꯂꯦ." "ꯏꯕꯨꯡꯉꯣ, ꯅꯪꯕꯨ ꯀꯥꯏ ꯖꯒꯥꯗ ꯅꯥꯕꯒꯦ? ꯅꯤꯅꯦ ꯌꯦꯡꯒꯦ ꯂꯥꯛꯑꯣ ꯁꯤꯗ." ꯏꯅꯥꯎꯇꯣꯟꯅ ꯃꯥꯂꯦꯝꯕꯨ ꯊꯦꯝꯖꯤꯜꯂꯝꯃꯤ꯫ ꯃꯥꯏꯕꯤ ꯄ꯭ꯔꯃꯣꯗꯅ ꯃꯥꯂꯦꯝꯒꯤ ꯃꯈꯣꯡꯗ ꯇꯞꯅ ꯄꯥꯏꯔꯒ ꯁꯦꯝꯃꯝꯃꯤ꯫ "ꯊꯣꯏꯗꯣꯛꯄ ꯀꯩꯁꯨ ꯇꯧꯔꯔꯣꯏꯗ. ꯏꯄꯨ, ꯍꯤꯗꯥꯛꯁꯦ ꯇꯨꯝꯂꯝꯗꯥꯏ ꯈꯨꯗꯤꯡ ꯈꯖꯤꯛ ꯊꯣꯝꯕꯤꯌꯨ. ꯏ ꯍꯧꯔꯤꯕꯁꯦ ꯇꯞꯅ ꯐꯈꯤꯅꯤ." ꯏꯅꯥꯎꯇꯣꯟꯅ "ꯏꯆꯦ, ꯀꯌꯥ ꯊꯝꯖꯔꯝꯃꯨꯒꯦ?" "ꯊꯝꯂꯝꯒꯅꯨ. ꯏꯄꯨꯀꯨꯜꯂꯗꯒꯤ ꯑꯩꯅ ꯀꯔꯤꯒꯨꯝꯕ ꯃꯈꯜ ꯑꯃꯠꯇꯒꯤ ꯃꯃꯜ ꯂꯧꯕ ꯌꯥꯗꯦ. ꯂꯣꯏꯅ ꯋꯥꯔꯧꯈꯤꯒꯗꯣꯔꯤꯕꯅꯤ. ꯑꯩꯒꯤ ꯏꯁꯩꯁꯦ ꯑꯃꯨꯛꯇ ꯂꯣꯏꯅ ꯃꯨꯟꯕꯤꯈꯤꯅꯤ." ꯏꯄꯨꯀꯨꯜꯂꯅ ꯃꯥꯏꯕꯤ ꯄ꯭ꯔꯃꯣ ꯑꯗꯨꯗ "ꯍꯣꯏꯅꯦ ꯄ꯭ꯔꯃꯣ, ꯅꯪꯅ ꯇꯧꯔꯤꯕꯁꯤꯡ ꯑꯁꯤꯕꯨ ꯅꯪꯕꯨ ꯑꯣꯖꯥ ꯅꯥꯏꯅ ꯇꯝꯂꯨꯕꯒ ꯂꯩꯕ꯭ꯔꯥꯅꯦ? ꯑꯣꯟꯊꯣꯛꯅ ꯐꯖꯅ ꯍꯩꯈ꯭ꯔꯦ. ꯅꯪꯗꯤ ꯃꯤꯅ ꯐꯖꯅ ꯈꯪꯅꯔꯦꯅꯦꯍꯦ." "ꯑꯦ, ꯏꯄꯨ, ꯇꯝꯂꯨꯗꯦꯗ, ꯃꯪꯇꯥꯛꯅꯤ. ꯅꯣꯡꯃ ꯑꯩꯒꯤ ꯃꯪꯗ ꯇꯥꯛꯂꯝꯕꯅꯤ. ꯂꯥꯏ ꯇꯤꯟꯒ ꯃꯔꯤ ꯂꯩꯅꯕ ꯃꯁꯤꯒꯤ ꯊꯕꯛꯁꯦ ꯏꯄꯨ." ꯏꯕꯦꯝꯆꯥ ꯏꯅꯥꯎꯇꯣꯟꯕꯨ ꯍꯥꯏꯐꯦꯠ ꯌꯦꯡꯂꯒ ꯅꯣꯛꯏ꯫ ꯏꯅꯥꯎꯇꯣꯟꯁꯨ ꯏꯕꯦꯝꯆꯥꯗ ꯌꯦꯡꯂꯒ ꯇꯨꯃꯤꯟꯅ ꯂꯩ꯫ "ꯐꯔꯦ ꯏꯕꯦꯝꯃ, ꯑꯗꯨꯗꯤ ꯑꯩꯈꯣꯏ ꯑꯃꯨꯛ ꯆꯠꯂꯒꯦ. ꯂꯩꯍꯧꯔꯣ." ꯃꯈꯣꯏ ꯃꯔꯤꯁꯨ ꯊꯣꯔꯛꯂꯦ꯫ ꯏꯄꯨꯀꯨꯜꯂ ꯃꯇꯣꯝꯇ ꯃꯨꯔꯨꯝ ꯁꯣꯜꯂꯤ꯫ ꯖꯥꯠꯀꯤ ꯃꯤ, ꯄꯨꯟꯁꯤ ꯑꯁꯤꯗ ꯊꯦꯡꯅꯔꯤꯕꯁꯤꯡꯁꯦ, ꯃꯈꯨꯠ ꯄꯥꯏꯗꯨꯅ ꯇꯝꯕꯤꯔꯤꯕ ꯑꯣꯖꯥ ꯑꯗꯨꯕꯨ ꯍꯦꯛ ꯍꯥꯏꯗꯗꯅ ꯃꯪꯇꯥꯛꯅꯤ ꯀꯥꯏ, ꯑꯁꯤꯒꯨꯝꯕ ꯃꯆꯤꯟ ꯊꯤꯕ ꯑꯣꯏꯗ ꯄꯥꯗꯕ꯫ ꯏꯅꯥꯎꯇꯣꯟꯒ ꯏꯕꯦꯝꯆꯥꯒ ꯇꯨꯃꯤꯟꯅ ꯅꯣꯛꯂꯤ꯫ ꯏꯄꯨꯀꯨꯜꯂꯅ ꯁꯥꯎꯔꯤꯕꯗꯨ ꯎꯔꯒ ꯃꯥꯂꯦꯝꯁꯨ ꯏꯅꯥꯎꯇꯣꯟꯅ ꯄꯝꯂꯒ ꯌꯨꯝꯗ ꯍꯜꯂꯛꯂꯦ꯫ ꯏꯄꯨꯀꯨꯜꯂꯒꯤ ꯌꯨꯝꯗ ꯅꯨꯄꯥ ꯃꯆꯥ ꯑꯅꯤꯅ ꯏꯄꯨꯀꯨꯜꯂꯕꯨ ꯉꯥꯏꯗꯨꯅ ꯂꯩꯔꯝꯃꯤ꯫ ꯃꯈꯨꯠꯇꯁꯨ ꯐꯩꯖꯣꯝ ꯑꯍꯟꯕ ꯑꯃꯁꯨ ꯄꯥꯏꯔꯤ꯫ ꯏꯄꯨꯀꯨꯜꯂ ꯎꯕꯗ ꯍꯧꯒꯠꯇꯨꯅ ꯃꯈꯣꯡ ꯁꯣꯛꯂꯒ ꯈꯨꯔꯨꯝꯃꯤ꯫ ꯅꯨꯄꯥ ꯃꯆꯥ ꯑꯅꯤꯗꯨ ꯏꯄꯨꯀꯨꯜꯂꯅ ꯄꯨꯡ ꯄꯦꯟꯅ ꯇꯝꯕꯤꯈꯤꯕ ꯑꯉꯥꯡꯁꯤꯡꯅꯤ꯫ ꯏꯄꯨꯀꯨꯜꯂꯅ "ꯀꯨꯏꯔꯦꯗ ꯎꯗꯕ ꯏꯁꯨꯁꯤꯡꯁꯦ. ꯏꯄꯨꯕꯨ ꯈꯨꯔꯨꯝꯖꯒꯦ ꯍꯥꯏꯗꯨꯅ ꯂꯥꯛꯆꯔꯤꯕꯅꯤ. ꯏꯄꯨ, ꯍꯪꯆꯤꯠꯁꯦ ꯑꯩꯈꯣꯏ ꯑꯅꯤ ꯇ꯭ꯔꯤꯄꯨꯔꯥꯒꯤ ꯃꯩꯇꯩ ꯇꯥꯕ ꯈꯨꯜ ꯑꯃꯗ ꯄꯦꯅꯥꯒꯤ ꯊꯧꯒꯜ ꯑꯃ ꯇꯧꯕꯤꯅꯕ ꯍꯥꯏꯕꯤꯔꯝꯃꯦ. ꯍꯌꯦꯡ ꯅꯨꯃꯤꯗꯥꯡꯁꯦ ꯏꯄꯨꯕꯨ ꯅꯁꯨ ꯑꯅꯤꯅ ꯆꯥꯛ ꯆꯔꯥ ꯑꯃꯗ ꯀꯧꯖꯒꯦ ꯍꯥꯏꯕ ꯂꯥꯛꯆꯔꯝꯕꯅꯤ. ꯍꯌꯦꯡꯁꯦ ꯁꯣꯏꯗꯅ ꯂꯥꯛꯄꯤꯌꯨ ꯏꯄꯨ." "ꯂꯥꯛꯀꯦ. ꯅꯈꯣꯏ ꯑꯅꯤꯒꯤ ꯍꯣꯠꯅꯖꯃꯟ ꯃꯍꯩ ꯌꯥꯟꯕ ꯍꯧꯔꯦꯗꯣ ꯉꯁꯤꯗꯤ." "ꯉꯁꯤꯁꯦ ꯀꯌꯥꯗ ꯅꯨꯡꯉꯥꯏꯈ꯭ꯔꯕꯅꯣ. ꯅꯨꯃꯤꯗꯥꯡ ꯑꯁꯦ ꯐꯖꯊꯣꯛꯂꯦꯅꯦꯍꯦ. ꯊꯋꯥꯟꯃꯤꯆꯥꯛꯀꯥꯁꯤ ꯅꯍꯥꯟꯈꯩꯒ ꯃꯥꯟꯅꯗꯦ. ꯃꯁꯛ ꯃꯉꯥꯜ ꯍꯦꯜꯂꯤꯅꯦꯍꯦ. ꯍꯥ, ꯅꯨꯡꯉꯥꯏꯔꯦ." ꯃꯍꯩꯔꯣꯏ ꯑꯃꯅ ꯃꯥꯏ ꯄꯥꯛꯂꯛꯄꯗ ꯃꯈꯣꯏꯕꯨ ꯇꯥꯛꯄꯤ ꯇꯝꯕꯤꯔꯛꯄ ꯑꯣꯖꯥ ꯑꯃꯗ ꯐꯪꯕ ꯍꯔꯥꯎꯕ ꯅꯨꯡꯉꯥꯏꯕ ꯑꯗꯨ ꯉꯁꯤꯗꯤ ꯏꯄꯨꯀꯨꯜꯂꯗꯁꯨ ꯐꯪꯖꯔꯦ꯫ ꯏꯄꯨꯀꯨꯜꯂ ꯃꯤꯠꯇꯒꯤ ꯄꯤ ꯇꯥꯔꯤ ꯅꯣꯛꯅ ꯑꯍꯤꯡ ꯑꯁꯤꯃ ꯍꯧꯈ꯭ꯔꯦ꯫ ꯅꯣꯡꯉꯥꯜꯂꯦ ꯏꯄꯨꯀꯨꯜꯂ ꯅꯨꯃꯤꯗꯥꯡ ꯋꯥꯏꯔꯝ ꯃꯥꯒꯤ ꯁꯥꯏꯀꯜ ꯍꯝꯕꯔ ꯑꯗꯨ ꯁꯦꯡꯂꯤ꯫ ꯃꯁꯨ ꯅꯨꯄꯥ ꯃꯥꯂꯦꯝꯅ "ꯄꯨꯄꯨ, ꯀꯥꯏ ꯆꯠꯇꯣꯏꯅꯣ?" "ꯑꯗꯨꯔꯣ, ꯀꯣꯏꯕ ꯆꯠꯂꯨꯒꯦ." "ꯅꯪꯕꯨ ꯂꯥꯛꯅꯤꯡꯕ꯭ꯔꯅꯦ ꯃꯥꯂꯦꯝ?" "ꯇꯜꯂꯦ ꯄꯨꯄꯨ, ꯃꯅꯤꯡꯗ ꯇꯣꯡꯕ ꯌꯥꯝ ꯅꯥꯏ." "ꯑꯩꯅ ꯈꯨꯗꯩ ꯊꯥꯕꯤꯔꯒ ꯂꯣꯏꯔꯦ ꯀꯩꯅꯣ, ꯃꯣꯟ ꯂꯥꯎꯅꯕ." "ꯇꯜꯂꯦ ꯄꯨꯄꯨ, ꯅꯨꯃꯤꯗꯥꯡ ꯍꯜꯂꯛꯄꯒꯤ ꯁꯥꯏꯀꯜ ꯃꯅꯤꯡꯗ ꯕꯨꯠ ꯏꯟꯅꯔꯛꯑꯅꯤ." ꯀꯗꯥꯏꯗꯒꯤ ꯕꯨꯠꯅꯣꯅꯦꯍꯦ? ꯕꯨꯠ ꯂꯩꯇꯦꯀꯣ. ꯕꯨꯠ ꯍꯥꯏꯕꯗꯨꯗꯤ ꯋꯥꯈꯜꯅ ꯁꯥꯖꯤꯟꯕ ꯄꯣꯠ ꯑꯃꯅꯤ. ꯕꯨꯠ ꯂꯩꯇꯦꯀꯣ ꯏꯁꯨ ꯅꯨꯄꯥ." "ꯂꯩ ꯍꯥꯏ ꯏꯃꯥꯅ. ꯅꯍꯥꯟꯁꯨ ꯑꯩ ꯀꯞꯄꯗꯅꯦ ꯀꯥꯆꯤꯟ ꯂꯥꯏꯃꯨꯅ ꯐꯥꯕ ꯂꯥꯛꯑꯦ ꯍꯥꯏ." "ꯑꯗꯨꯗꯤꯅꯦ ꯅꯃꯥꯅ ꯅꯪ ꯀꯞꯄ ꯊꯦꯝꯃꯤꯕꯅꯤ." "ꯄꯨꯄꯨ, ꯀꯥꯆꯤꯟ ꯂꯥꯏꯃꯨ ꯍꯥꯏꯁꯦ ꯀꯩꯅꯣ? ꯕꯨꯠꯂꯣ? ꯌꯥꯝ ꯃꯨꯕ꯭ꯔꯣ?" "ꯃꯨꯁꯨꯛ ꯃꯨꯏ ꯍꯥꯏꯕꯅꯤ. ꯌꯨꯝꯒꯤ ꯀꯥꯆꯤꯟꯗ ꯇꯨꯃꯤꯟꯅ ꯐꯝꯂꯒ ꯂꯩ ꯍꯥꯏꯕꯅꯤ. ꯑꯗꯣ
ꯃꯁꯥ ꯅꯥꯟꯕ ꯏꯃꯨꯡꯗꯗꯤ ꯂꯩꯕ ꯉꯝꯗꯦ ꯍꯥꯏꯕꯅꯤ ꯃꯥꯗꯤ ꯑꯃꯣꯠꯄ ꯅꯝꯊꯤꯕ ꯏꯃꯨꯡꯗ ꯂꯩꯒꯗꯕꯅꯤ ꯑꯗꯨꯅꯅꯦ ꯑꯩꯈꯣꯏꯒꯤ ꯏꯃꯨꯡꯗꯗꯤ ꯂꯩꯇ꯭ꯔꯕꯅꯤ ꯆꯠꯈ꯭ꯔꯕ ꯀꯨꯏꯔꯕꯅꯤ ꯃꯥꯂꯦꯝꯗꯨ ꯏꯕꯦꯝꯆꯥꯅ ꯃꯈꯣꯡ ꯃꯈꯨꯠ ꯍꯥꯝꯕꯤꯒꯦ ꯍꯥꯏꯗꯨꯅ ꯀꯧꯁꯤꯟꯈ꯭ꯔꯦ ꯏꯄꯨꯀꯨꯂꯁꯨ ꯐꯤ ꯁꯦꯠꯂꯒ ꯑꯉꯥꯡ ꯅꯨꯄꯥ ꯃꯆꯥ ꯑꯅꯤꯗꯨꯅ ꯆꯥꯛ ꯀꯧꯕ ꯑꯗꯨ ꯆꯠꯅꯅꯕ ꯊꯣꯔꯛꯂꯦ ꯁꯥꯏꯀꯜ ꯃꯅꯤꯡꯗ ꯃꯥꯒꯤ ꯐꯖꯔꯕ ꯆꯩꯁꯨ ꯑꯗꯨꯁꯨ ꯌꯦꯞꯁꯤꯜꯂꯤ ꯑꯗꯨꯒ ꯁꯥꯏꯀꯜ ꯑꯗꯨ ꯊꯧꯗꯣꯔꯛꯂꯦ ꯂꯝꯕꯤꯗ ꯏꯄꯨꯀꯨꯂ ꯏꯁꯩ ꯉꯪꯗꯨꯅ ꯁꯥꯏꯀꯜ ꯑꯗꯨ ꯊꯧꯗꯣꯔꯛꯏ ꯌꯥꯆꯪꯂꯛꯄꯒꯤ ꯈꯔꯁꯨ ꯃꯝꯁꯤꯜꯂꯛꯂꯦ ꯆꯠꯂꯤꯕ ꯃꯤꯑꯣꯏꯁꯤꯡ ꯑꯗꯨ ꯃꯁꯛ ꯏꯈꯪ ꯈꯪꯅꯗ꯭ꯔꯦ ꯎꯅꯔꯕꯁꯨ ꯑꯔꯥꯞꯄꯗ ꯅꯨꯄꯥ ꯅꯍꯥ ꯈꯔꯅ ꯅꯨꯄꯥ ꯃꯆꯥ ꯑꯃ ꯐꯥꯔꯒ ꯃꯤ ꯂꯩꯅꯗꯕ ꯌꯨꯝ ꯑꯃꯗ ꯐꯨꯔꯒ ꯄꯨꯁꯤꯟꯈꯤꯕ ꯎꯏ ꯏꯄꯨꯀꯨꯂꯅ ꯁꯥꯏꯀꯜ ꯑꯗꯨ ꯀꯟꯅ ꯊꯧꯗꯨꯅ ꯌꯨꯝ ꯑꯗꯨꯗ ꯆꯪꯁꯤꯜꯂꯝꯃꯤ ꯃꯥꯒꯤ ꯆꯩꯁꯨ ꯑꯗꯨ ꯄꯥꯏꯔꯒ ꯃꯣꯏ ꯈꯔ ꯑꯗꯨ ꯌꯨꯝ ꯃꯅꯨꯡ ꯑꯗꯨꯗ ꯅꯨꯄꯥ ꯃꯆꯥ ꯑꯗꯨꯕꯨ ꯇꯝꯊꯤꯅ ꯐꯨꯕꯤꯔꯝꯃꯤ ꯑꯩꯈꯣꯏꯅ ꯇꯧꯕ ꯊꯕꯛꯇ ꯅꯪꯅ ꯀꯔꯤꯒꯤ ꯑꯍꯜꯁꯤꯡꯗ ꯇꯥꯛꯊꯣꯛꯂꯤꯅꯣ ꯍꯥ ꯃꯁꯤ ꯀꯥꯎꯁꯜꯂꯣ ꯏꯄꯨꯀꯨꯂꯅ ꯆꯦꯟꯁꯤꯟꯗꯨꯅ ꯃꯣꯏꯁꯤꯡ ꯑꯗꯨꯕు ꯆꯩꯁꯨ ꯑꯗꯨꯅ ꯀꯟꯗꯨꯅ ꯐꯨꯏ ꯅꯨꯄꯥ ꯃꯆꯥꯁꯤꯡ ꯑꯗꯨꯁꯨ ꯃꯄꯥꯡꯒꯜ ꯀꯟꯕꯅꯤꯅ ꯏꯄꯨꯀꯨꯂꯗ ꯆꯣꯡꯁꯤꯟꯗꯨꯅ ꯊꯤꯟꯖꯤꯜꯂꯛꯄ ꯀꯥꯎꯁꯤꯜꯂꯛꯄ ꯇꯧꯔꯝꯃꯤ ꯅꯨꯄꯥ ꯅꯍꯥꯁꯤꯡ ꯑꯗꯨꯒ ꯏꯄꯨꯀꯨꯂꯒ ꯑꯉꯝꯕ ꯐꯨꯅꯔꯛꯂꯦ ꯑꯁꯣꯛꯄ ꯅꯨꯄꯥ ꯃꯆꯥ ꯑꯗꯨꯗꯤ ꯀꯞꯂꯒ ꯂꯦꯡꯕ ꯉꯝꯗꯗꯨꯅ ꯐꯝꯂꯒ ꯂꯩꯔꯤ ꯏꯄꯨꯀꯨꯂꯅ ꯃꯣꯏꯁꯤꯡ ꯑꯗꯨ ꯏꯃꯨꯡ ꯑꯗꯨꯗ ꯆꯩꯁꯨ ꯑꯗꯨꯅ ꯀꯟꯗꯨꯅ ꯀꯣꯏꯇꯥꯟ ꯇꯥꯟꯅꯩ ꯏꯄꯨꯀꯨꯂꯕꯨ ꯐꯨꯒꯗꯕꯒꯤ ꯅꯨꯄಾ ꯅꯍꯥ ꯑꯃ ꯂꯨꯝꯗꯨꯅ ꯂꯩꯕ ꯑꯗꯨ ꯁꯣꯛꯂꯤꯕ ꯑꯉꯥꯡ ꯑꯗꯨꯅ ꯍꯥꯏꯐꯦꯠ ꯎꯈꯤꯕꯒꯨꯝ ꯇꯧꯏ ꯇꯨꯡꯗꯒꯤ ꯏꯄꯨꯀꯨꯂꯒꯤ ꯃꯈ꯭ꯋꯥꯡ ꯃꯄꯥꯗ ꯊꯣꯡꯉꯥꯛꯆꯩꯒꯨꯝꯕ ꯑꯃꯅ ꯍꯩꯖꯤꯟꯗꯅ ꯄꯣꯞ ꯂꯥꯎꯅ ꯀꯟꯁꯤꯜꯂꯛꯏ ꯏꯄꯨꯀꯨꯂ ꯎꯞꯂꯒ ꯃꯃꯥꯏ ꯑꯗꯨ ꯂꯩꯃꯥꯏꯗ ꯁꯥꯐꯨ ꯀꯟꯅ ꯌꯩꯁꯤꯜꯂꯒ ꯇꯥꯏ ꯏꯄꯨꯀꯨꯂ ꯃꯆꯤꯟꯗꯒꯤ ꯏ ꯑꯣꯔꯛꯏ ꯃꯅꯥꯀꯣꯡꯗꯒꯤ ꯏꯁꯨ ꯂꯦꯞꯇꯅ ꯇꯥꯔꯛꯏ ꯏꯄꯨꯀꯨꯂꯒꯤ ꯆꯩꯁꯨ ꯑꯗꯨꯁꯨ ꯃꯣꯏꯁꯤꯡ ꯑꯗꯨꯅ ꯊꯨꯗꯦꯛꯄꯤꯔꯝꯂꯦ ꯏꯄꯨꯀꯨꯂ ꯃꯥꯒꯤ ꯆꯩꯁꯨ ꯑꯗꯨ ꯃꯈꯨꯠꯅ ꯂꯥꯝꯂꯒ ꯃꯃꯤꯠ ꯇꯞꯅ ꯎꯏꯁꯤꯟꯈ꯭ꯔꯦ ꯃꯣꯏꯁꯤꯡ ꯑꯗꯨꯁꯨ ꯆꯦꯟꯈ꯭ꯔꯦ ꯏꯄꯨꯀꯨꯂ ꯋꯥꯈꯜ ꯇꯥꯔꯛꯄꯗ ꯃꯥꯒꯤ ꯐꯃꯨꯡꯗ ꯍꯤꯞꯇꯨꯅ ꯂꯩꯔꯝꯃꯤ ꯃꯥꯂꯦꯝ ꯉꯝꯕꯁꯨ ꯐꯅ ꯌꯥꯝꯅ ꯆꯥꯎꯔꯝꯂꯦ ꯄꯥꯈꯪ ꯃꯆꯥ ꯐꯔꯝꯂꯦ ꯏꯅꯥꯎꯇꯣꯟ ꯏꯕꯦꯝꯆꯥꯁꯨ ꯃꯄꯥꯒꯤ ꯃꯅꯥꯛꯇ ꯐꯝꯗꯨꯅ ꯃꯣꯃꯣ ꯅꯣꯛꯇꯨꯅ ꯂꯩꯕ ꯑꯗꯨ ꯎꯏ ꯏꯄꯨꯀꯨꯂꯅ ꯃꯃꯧ ꯅꯨꯄꯤꯗ ꯑꯩꯕꯨ ꯃꯐꯝ ꯑꯁꯤꯗ ꯍꯤꯞꯇꯨꯅ ꯂꯩꯔꯛꯄ ꯀꯌꯥꯝ ꯀꯨꯏꯔꯒꯦꯅꯦ ꯏꯕꯦꯝꯆꯥ ꯕꯥꯖꯤ ꯆꯍꯤ 10 ꯍꯦꯜꯂꯦ ꯏꯄꯨꯀꯨꯂꯅ ꯑꯣ ꯀꯨꯏꯔꯦꯅꯦꯀꯣ ꯑꯗꯨꯗꯤ ꯕꯥꯖꯤ ꯀꯩ ꯏꯟꯁꯥꯡ ꯆꯥꯅꯤꯡꯉꯤ ꯏꯕꯦꯝꯆꯥꯒꯤ ꯃꯤꯠ ꯑꯅꯤꯗꯒꯤ ꯃꯀꯨꯕꯣꯛꯄꯨ ꯅꯨꯡꯁꯤꯕꯒꯤ ꯄꯤ ꯂꯦꯞꯄ ꯂꯩꯇꯅ ꯇꯥꯔꯛꯂꯤ ꯏꯄꯨꯀꯨꯂꯅ ꯏꯃꯧꯅ ꯊꯣꯡꯕ ꯆꯥꯛ ꯏꯟꯁꯥꯡꯗ ꯍꯥꯎꯇꯕꯕꯨ ꯀꯔꯝꯕ ꯅꯨꯃꯤꯠ ꯌꯥꯎꯈ꯭ꯔꯕꯒꯦ ꯏꯅꯥꯎꯇꯣꯟꯁꯨ ꯂꯣꯟꯅ ꯀꯞꯂꯤ ꯕꯥꯖꯤ ꯅꯁꯨ ꯅꯨꯄꯥꯁꯦ ꯌꯦꯡꯉꯣ ꯆꯥꯎꯔꯕꯅꯤ ꯏꯅꯥꯎꯇꯣꯟ ꯃꯈꯣꯜ ꯊꯣꯛꯅ ꯍꯔꯥꯎꯅ ꯀꯞꯂꯤ ꯏꯕꯦꯝꯆꯥꯁꯨ ꯃꯃꯤꯠꯇꯒꯤ ꯇꯥꯔꯛꯂꯤꯕ ꯃꯄꯤ ꯑꯗꯨ ꯇꯩꯊꯣꯛꯇꯨꯅ ꯃꯣꯃꯣꯟ ꯅꯣꯛꯂꯤ ꯃꯀꯨꯕꯣꯛꯄꯨ ꯌꯦꯡꯗꯨꯅ ꯃꯥꯂꯦꯝ ꯉꯝꯕꯅ ꯃꯄꯨꯗ ꯄꯨꯄꯨꯒꯤ ꯑꯇꯦꯛꯄ ꯆꯩꯁꯨꯁꯨ ꯁꯦ ꯑꯩꯅ ꯐꯖꯅ ꯁꯝꯖꯤꯜꯂꯕꯅꯤ ꯏꯄꯨꯀꯨꯂ ꯃꯥꯒꯤ ꯆꯩꯁꯨ ꯑꯗꯨꯕꯨ ꯃꯨꯟꯅ ꯌꯦꯡꯉꯤ ꯑꯗꯨꯒ ꯇꯞꯅ ꯂꯧꯏ ꯏꯁꯨꯗꯒꯤ ꯍꯦꯟꯅ ꯆꯍꯤ ꯍꯟꯕ ꯆꯩꯁꯨꯅꯤ ꯃꯇꯝ ꯃꯥꯅ ꯂꯣꯏꯔꯛꯄꯒꯤ ꯆꯩꯁꯨ ꯑꯁꯤꯁꯨ ꯇꯦꯛꯈꯤꯕꯅꯤ ꯍꯣꯜꯂꯤꯕ ꯁꯣꯔ ꯑꯁꯤꯁꯨ ꯂꯦꯞꯈꯤꯒꯅꯤ ꯄꯥꯡꯂꯤꯕ ꯃꯤꯠ ꯑꯁꯤꯁꯨ ꯎꯏꯁꯤꯟꯈꯤꯒꯅꯤ ꯅꯣꯡꯃꯗꯤ ꯄꯨꯄꯨ ꯍꯧꯖꯤꯛꯇꯤ ꯄꯨꯄꯨꯒꯤ ꯏꯁꯥꯁꯦ ꯌꯥꯝꯅ ꯀꯜꯂꯕꯅꯤ ꯃꯇꯝꯒꯤ ꯑꯣꯟꯕꯁꯤ ꯌꯦꯡꯉꯨ ꯂꯥꯛꯑꯣ ꯃꯄꯥꯟꯗ ꯃꯉꯣꯟꯗ ꯊꯣꯛꯎꯁꯤ ꯂꯥꯛꯑꯣ ꯏꯅꯥꯎꯇꯣꯟꯒ ꯃꯥꯂꯦꯝꯒꯅ ꯏꯄꯨꯀꯨꯂꯕꯨ ꯃꯥꯡꯒꯣꯜꯗ ꯄꯨꯊꯣꯔꯛꯏ ꯏꯄꯨꯀꯨꯂꯒꯤ ꯃꯈꯨꯠꯇ ꯆꯩꯁꯨ ꯑꯗꯨꯁꯨ ꯁꯧꯔꯤ ꯑꯣ ꯀꯌꯥꯗ ꯑꯣꯜꯂꯝꯂꯕꯅꯣꯅꯦ ꯃꯇꯝꯁꯦ ꯁꯨꯃꯥꯡ ꯃꯇꯣꯟꯗ ꯑꯩꯅ ꯊꯥꯔꯝꯕ ꯄꯨꯡꯊꯣꯜ ꯄꯥꯝꯕꯤ ꯍꯩꯅꯧ ꯄꯥꯝꯕꯤꯁꯤꯡ ꯉꯁꯤꯗꯤ ꯃꯄꯨꯡ ꯃꯔꯩ ꯐꯥꯅ ꯆꯥꯎꯔꯝꯂꯦꯗꯣ ꯏꯄꯨꯀꯨꯂ ꯃꯥꯡꯒꯣꯜꯒꯤ ꯐꯝꯃꯦꯜꯗ ꯐꯝꯊꯩ ꯑꯗꯨꯒ ꯃꯁꯨ ꯅꯨꯄꯥ ꯃꯥꯂꯦꯝꯕꯨ ꯃꯅꯥꯛꯇ ꯀꯧꯁꯤꯜꯂꯒ ꯑꯁꯨꯝꯅ ꯍꯥꯏꯔꯛꯏ ꯃꯥꯂꯦꯝ ꯅꯪꯕꯨ ꯃꯤꯅ ꯅꯨꯡꯁꯤꯗ꯭ꯔꯕꯁꯨ ꯅꯪꯕꯨ ꯃꯤꯅ ꯊꯥꯖꯍꯜꯂꯨ ꯊꯃꯣꯏ ꯁꯦꯡꯅ ꯅꯣꯛ ꯄꯨꯛꯆꯦꯜ ꯁꯦꯡꯅ ꯋꯥ ꯉꯥꯡꯉꯨ ꯃꯤꯒꯤ ꯑꯐꯕꯇ ꯇꯧ ꯀꯂꯛꯄ ꯂꯩꯒꯅꯨ ꯄꯦꯟꯊꯣꯛꯄ ꯉꯝꯃꯨ ꯃꯤꯒꯤ ꯃꯔꯜꯗ ꯀꯂꯛꯎ ꯏꯁꯥꯒꯤ ꯏꯔꯜ ꯇꯥꯜꯂꯨ ꯅꯪꯒꯤ ꯑꯁꯦꯡꯕ ꯐꯖꯕ ꯑꯗꯣ ꯃꯤꯀꯨꯞ ꯑꯗꯨꯗ ꯎꯕ ꯐꯪꯒꯅꯤ ꯑꯇꯣꯞꯄꯅ ꯇꯧꯕ ꯊꯕꯛꯇ ꯈꯨꯗꯣꯝꯕꯤ ꯊꯤꯟꯗꯨꯅ ꯇꯥꯛꯀꯅꯨ ꯆꯪꯁꯤꯜꯂꯒ ꯃꯇꯦꯡ ꯄꯥꯡꯉꯨ ꯅꯪꯒ ꯅꯨꯡꯁꯤꯅ ꯂꯣꯏꯅ ꯇꯤꯟꯅꯔꯤꯕ ꯃꯤꯑꯣꯏ ꯑꯃꯠꯇꯗ ꯊꯧꯗꯥꯒꯅꯨ ꯀꯅꯥꯒꯨꯝꯕ ꯃꯤꯑꯣꯏ ꯑꯃꯗ ꯁꯣꯏꯕꯗꯒꯤ ꯊꯤꯕꯣꯡ ꯐꯥꯎꯕ ꯄꯟꯒꯅꯨ ꯃꯤꯒꯤ ꯃꯇꯦꯡ ꯄꯥꯡꯅꯤꯡꯂꯕꯗꯤ ꯊꯃꯣꯏ ꯁꯦꯡꯅ ꯄꯥꯡꯊꯣꯛꯈꯣ ꯅꯪꯅ ꯍꯥꯏꯕ ꯌꯥꯗꯕ ꯃꯇꯝꯗ ꯅꯪꯅ ꯃꯇꯦꯡ ꯄꯥꯡꯕꯤꯈꯤꯕꯁꯤꯡ ꯑꯗꯣ ꯀꯣꯊꯣꯛꯇꯨꯅ ꯉꯥꯡꯒꯅꯨ ꯑꯩ ꯃꯅꯨꯡꯗ ꯆꯪꯒꯦ ꯑꯩꯕꯨ ꯑꯃꯨꯛꯇ ꯄꯨꯁꯤꯜꯂꯨꯁꯦ ꯅꯈꯣꯏ ꯑꯍꯨꯝꯅ ꯅꯨꯃꯤꯗꯥꯡ ꯑꯗꯨ ꯃꯁꯨ ꯃꯥꯂꯦꯝꯅ ꯃꯄꯨꯀꯨꯂꯕꯨ ꯆꯥꯛ ꯏꯟꯕꯤꯔꯤ ꯏꯅꯥꯎꯇꯣꯟꯅ ꯃꯄꯥꯒꯤ ꯃꯈꯣꯡ ꯃꯈꯨꯠ ꯅꯝꯕꯤꯔꯤ ꯃꯃꯧ ꯅꯨꯄꯤ ꯏꯕꯦꯝꯆꯥꯅ ꯃꯀꯨꯕꯣꯛꯄꯨ ꯌꯦꯡꯗꯨꯅ ꯐꯝꯂꯤ ꯃꯈꯨꯠꯇ ꯏꯁꯤꯡ ꯈꯨꯖꯥꯏ ꯑꯃ ꯄꯥꯏꯗꯨꯅ ꯑꯌꯨꯛ ꯑꯉꯟꯕꯗ ꯃꯥꯂꯦꯝ ꯊꯃꯣꯏ ꯁꯣꯛꯅ ꯍꯧꯅ ꯀꯞꯂꯛꯏ ꯏꯅꯥꯎꯇꯣꯟꯒ ꯏꯕꯦꯝꯆꯥꯒ ꯆꯦꯟꯁꯤꯜꯂꯛꯏ ꯏꯄꯨꯀꯨꯂ ꯃꯤꯑꯣꯏꯕꯒꯤ ꯃꯄꯣꯛꯇ ꯍꯤꯡꯕꯒꯤ ꯃꯇꯝ ꯂꯣꯏꯔꯕ ꯃꯥꯜꯂꯦ ꯃꯥꯂꯦꯝ ꯇꯥꯏꯕꯪ ꯑꯁꯤ ꯊꯥꯗꯣꯛꯇꯨꯅ ꯆꯠꯈ꯭ꯔꯦ
masu nupa Malem ngamba mapubu koladuna kapli mapubu kauduna. Matam kaya haukre, chahi kaya haukre, adubo ipukulagi, chaisu adudi hingli. Nongma numidang wairam amada naha khara chinglomdagi kaptuna lauraga chenarai. Naha sing adugi matungda cycle amana kanna tanarai. Makutta chaisu ama pairaga. Lambida lairamba miyam hoptuna yengnai naha sing aduna lauri. Ngasidagi migi san huralaga chajararoi. Huichu halaroi. Hudongchu chararoi. Cycle adu kanna thaujilai aduga naha sing adugi makalakta chaisu aduna set kalli. Aduga Malemna asumna hairai. Ipukulagi chaisu hinglingaida kana amatana lamhenba yaroi. Asumna ipukulagi mahutto Malemna silhauduna ipukuladagi hena amuk sathiba lausinglaiba mi ama oiduna khul laikai adubu senaduna nungaina pankirami.